ꯍꯧꯖꯤꯛꯀꯤ ꯁꯤꯗꯩꯁꯤꯗ ꯑꯆꯧꯕ ꯋꯥꯍꯪ ꯑꯃꯈꯛ ꯂꯩꯌꯦꯕ ꯂꯩꯉꯥꯛꯁꯤꯗ꯫ ꯁ꯭ꯔꯤ ꯈꯦꯝꯆꯥꯟꯅ ꯂꯨꯆꯤꯡꯕ ꯂꯩꯉꯥꯛꯁꯤꯗꯩꯁꯤꯗ ꯃꯤꯌꯥꯝꯒꯤ ꯌꯥꯝꯅ ꯑꯆꯧꯕ, ꯌꯥꯝꯅ ꯀ꯭ꯔꯦꯗꯤꯕꯤꯂꯤꯇꯤꯒꯤ ꯑꯣꯏꯕ, ꯑꯗꯨꯒ ꯃꯥ ꯃꯁꯥꯃꯛꯀꯤ ꯑꯣꯏꯅꯁꯨ ꯃꯥꯒꯤ ꯀꯃꯤꯠꯃꯦꯟꯁꯦ, ꯃꯥꯅ ꯁꯣꯁꯥꯏꯇꯤꯁꯤꯗ ꯄꯨꯔꯛꯅꯤꯡꯉꯤꯕ ꯀꯃꯤꯠꯃꯦꯟ, ꯑꯗꯨꯒ ꯄꯨꯊꯣꯛꯅꯤꯡꯉꯤꯕ ꯑꯗꯨꯒꯨꯝꯕ ꯑꯥꯎꯠꯀꯝꯁꯤ ꯉꯝꯒꯗꯣꯔꯤꯕ꯭ꯔꯥ ꯉꯝꯃꯣꯏꯗꯣꯔꯤꯕ꯭ꯔꯥ ꯍꯥꯏꯕ ꯌꯥꯝꯅ ꯑꯆꯧꯕ ꯃꯤꯌꯥꯝꯒꯤ ꯁꯁꯄꯤꯁꯟ ꯑꯃ ꯂꯩꯔꯤꯑꯕ꯫ ꯑꯗꯨ ꯑꯍꯥꯟꯕꯗ ꯃꯥꯒꯤ ꯂꯩꯉꯥꯛꯁꯤꯅ ꯑꯩꯈꯣꯏ ꯍꯧꯖꯤꯛꯀꯤ ꯌꯨꯅꯤꯐꯥꯏꯠ ꯀꯃꯥꯟꯁꯦ ꯃꯥꯒꯤ ꯈꯨꯠꯇ ꯐꯖꯅ ꯂꯩꯔꯕ꯭ꯔꯥ ꯂꯩꯇ꯭ꯔꯤꯕ꯭ꯔꯥ ꯁꯤꯅꯤ꯫ ꯁ꯭ꯇꯦꯠꯁꯤꯗ ꯑꯩꯈꯣꯏꯒꯤ ꯂꯣ ꯑꯦꯟ ꯑꯣꯔꯗꯔꯒ ꯃꯔꯤ ꯂꯩꯅꯕ ꯑꯦꯅꯤ ꯏꯟꯁꯤꯗꯦꯟ ꯑꯃ ꯊꯣꯛꯄ ꯀꯥꯟꯗ ꯃꯥꯅ ꯍꯦꯛꯇꯃꯛ ꯃꯥꯒꯤ ꯑꯩꯈꯣꯏꯒꯤ ꯀꯦꯄꯥꯁꯤꯇꯤꯒꯤ ꯃꯅꯨꯡꯗ, ꯃꯥꯒꯤ ꯁꯛꯇꯤꯒꯤ ꯃꯅꯨꯡꯗ ꯃꯗꯨ ꯃꯥꯌꯣꯛꯅꯕ ꯉꯝꯒꯗꯣꯔꯤꯕ꯭ꯔꯥ, ꯃꯗꯨ ꯗꯤꯜ ꯇꯧꯕ ꯉꯝꯒꯗꯣꯔꯤꯕ꯭ꯔꯥ, ꯉꯝꯃꯣꯏꯗꯣꯔꯤꯕ꯭ꯔꯥ? ꯃꯥꯅ ꯑꯃꯨꯛꯀ ꯑꯇꯩ ꯑꯇꯩ ꯑꯦꯖꯦꯟꯁꯤꯁꯤꯡꯁꯤꯗ, ꯁꯦꯀ꯭ꯌꯨꯔꯤꯇꯤꯒꯤ ꯑꯦꯖꯦꯟꯁꯤꯁꯤꯡꯁꯤꯗ ꯃꯥꯅ ꯑꯃꯨꯛ ꯔꯤꯀ꯭ꯋꯦꯁ ꯆꯠꯅꯕꯒꯤ, ꯇꯧꯕꯤꯌꯣꯅ ꯍꯥꯏꯖꯕꯒꯤ ꯄꯣꯠꯇ ꯂꯩꯗꯣꯔꯤꯔꯥ? ꯁꯦꯟꯇꯔꯗꯒꯤ ꯑꯃꯨꯛꯀ ꯑꯦꯄ꯭ꯔꯨꯚꯦꯜ ꯉꯥꯏꯕꯒꯤ ꯄꯣꯠꯇ ꯂꯩꯗꯣꯏꯔꯥ? ꯃꯥꯒꯤ ꯍꯦꯛꯇ ꯀꯩꯅꯣ ꯃꯈꯥꯗ, ꯈꯨꯗꯛ ꯈꯨꯗꯛꯀꯤ ꯑꯣꯏꯕ ꯏꯃꯤꯖꯦꯠ ꯀꯃꯥꯟ ꯃꯈꯥꯗ ꯊꯕꯛ ꯆꯠꯊꯕ ꯉꯝꯕꯒꯤ ꯃꯥꯒꯤ ꯁꯛꯇꯤꯗꯣ, ꯃꯗꯨ ꯃꯥꯒꯤ ꯈꯨꯠꯇ ꯂꯩꯔꯕ꯭ꯔꯥ ꯂꯩꯇ꯭ꯔꯤꯕ꯭ꯔꯥ ꯍꯥꯏꯕꯁꯦ ꯌꯥꯝꯅ ꯑꯆꯧꯕ ꯋꯥꯍꯪ ꯑꯃ ꯃꯤꯌꯥꯝꯒꯤ ꯂꯩꯔꯤ꯫ ꯍꯧꯖꯤꯛ ꯍꯧꯖꯤꯛ ꯁꯦꯀ꯭ꯌꯨꯔꯤꯇꯤ ꯑꯦꯗꯚꯥꯏꯖꯔ ꯁ꯭ꯇꯦꯠꯁꯤꯗ ꯑꯗꯨꯝ ꯂꯩꯔꯤ꯫ ꯑꯗꯨꯒ ꯌꯨꯅꯤꯐꯥꯏꯠ ꯀꯃꯥꯟ ꯃꯇꯝ ꯑꯃꯗ ꯑꯩꯈꯣꯏ 2023ꯒꯤ ꯃꯦꯒꯤ ꯇꯥꯡ 3ꯗꯒꯤ ꯍꯧꯔꯛꯈꯤꯕ ꯑꯩꯈꯣꯏꯒꯤ ꯚꯥꯏꯑꯣꯂꯦꯟꯁꯀꯤ ꯀꯩꯅꯣꯁꯤꯗ ꯃꯈꯥ ꯇꯥꯔꯛꯄꯗ ꯑꯩꯈꯣꯏꯒꯤ ꯆꯤꯐ ꯃꯤꯅꯤꯁꯇꯔꯗꯒꯤ ꯂꯧꯊꯣꯛꯈꯤꯕ, ꯃꯇꯝꯗꯨꯒꯤ ꯆꯤꯐ ꯃꯤꯅꯤꯁꯇꯔꯗꯒꯤ ꯂꯧꯊꯣꯛꯈꯤꯕ ꯌꯨꯅꯤꯐꯥꯏꯠ ꯀꯃꯥꯟꯗꯣ, ꯍꯧꯖꯤꯛꯀꯤ ꯑꯅꯧꯕ ꯁꯔꯀꯥꯔꯁꯤꯅ ꯑꯗꯨ ꯌꯨꯅꯤꯐꯥꯏꯠ ꯀꯃꯥꯟꯗꯣ ꯃꯥꯏ ꯃꯈꯥꯗ ꯄꯨꯔꯛꯑꯕ꯭ꯔꯥ ꯄꯨꯔꯛꯇ꯭ꯔꯤꯕ꯭ꯔꯥ, ꯁꯤ ꯀꯣꯏꯁꯟꯁꯤꯅꯤ ꯌꯥꯝꯅ ꯃꯔꯨ ꯑꯣꯏꯕ꯫ ꯑꯗꯩ ꯑꯅꯤꯁꯨꯕꯗ, ꯍꯧꯖꯤꯛ ꯍꯧꯖꯤꯛ ꯃꯅꯤꯄꯨꯔꯒꯤ ꯂꯩꯔꯤꯕ ꯍꯣꯝ ꯃꯤꯅꯤꯁꯇꯔꯁꯦ, ꯃꯁꯤ ꯃꯥꯁꯦ ꯁ꯭ꯇꯦꯠꯁꯤꯒꯤ ꯍꯣꯝ ꯃꯤꯅꯤꯁꯇꯔ ꯑꯃ ꯑꯣꯏꯕꯒꯤ ꯃꯥꯒꯤ ꯆꯞ ꯆꯥꯕ ꯄꯥꯋꯔ ꯑꯦꯟ ꯐꯪꯁꯟꯁꯦ, ꯃꯁꯤ ꯆꯞ ꯆꯥꯅ ꯃꯉꯣꯟꯗ ꯐꯨꯜ ꯐ꯭ꯂꯦꯖꯦꯠ ꯄꯥꯋꯔ ꯑꯦꯟ ꯐꯪꯁꯟꯁꯦ ꯃꯉꯣꯟꯗ ꯂꯩꯕ꯭ꯔꯥ ꯂꯩꯇꯕ꯭ꯔꯥ, ꯆꯞ ꯆꯥꯅ ꯃꯥꯅ ꯊꯕꯛꯁꯤ ꯑꯦꯛ ꯇꯧꯕ ꯉꯝꯕ꯭ꯔꯥ ꯉꯝꯗꯕ꯭ꯔꯥ ꯍꯥꯏꯕꯒꯤ ꯀꯣꯏꯁꯟ ꯑꯃꯈꯛꯁꯨ ꯃꯤꯌꯥꯝꯒꯤ ꯁ꯭ꯄꯦꯀꯨꯂꯦꯁꯟꯗ ꯊꯣꯔꯛꯏꯕꯀꯣ꯫ ꯃꯁꯤꯃꯁꯨ ꯑꯦ ꯕꯤꯒ ꯀꯣꯏꯁꯟ꯫ ꯑꯗꯣ ꯑꯍꯨꯝꯁꯨꯕꯗ, ꯁ꯭ꯇꯦꯠꯁꯤꯗ ꯂꯩꯔꯤꯕ ꯑꯩꯈꯣꯏꯒꯤ ꯂꯩꯉꯥꯛꯁꯦ ꯁꯦꯝꯕ ꯊꯥ 3ꯂꯣꯝ ꯐꯥꯔꯛꯀꯗꯧꯔꯦ ꯍꯥꯏꯔꯒꯁꯨ, ꯃꯥꯒꯤ ꯂꯩꯐꯝ ꯊꯣꯛꯄ ꯀꯦꯕꯤꯅꯦꯠꯀꯤ ꯁꯥꯏꯖꯁꯦ, ꯃꯁꯤ ꯆꯞ ꯆꯥꯅ ꯆꯥꯎꯊꯣꯛꯑꯒ ꯂꯩꯍꯟꯕ ꯍꯧꯖꯤꯛꯐꯥꯎ ꯉꯝꯗ꯭ꯔꯤꯁꯦ꯫ ꯑꯗꯨꯁꯨ ꯏꯂꯦꯛꯁꯟ is knocking at the door. ꯏꯂꯦꯛꯁꯟꯒ ꯃꯔꯤ ꯂꯩꯅꯕ ꯊꯕꯛ ꯊꯧꯔꯝ ꯄꯥꯏꯈꯠꯀꯗꯕ ꯍꯌꯦꯡꯇ ꯉꯥꯏꯔꯕ ꯃꯇꯝꯁꯤꯗ, ꯑꯗ ꯁꯤꯒꯤ ꯑꯆꯧꯕ ꯀꯣꯏꯁꯟ ꯂꯩꯔꯤ꯫ ꯃꯗꯨ ꯍꯧꯖꯤꯛ ꯐꯥꯎꯕ ꯃꯤꯅꯤꯁꯇꯔ ꯆꯥꯎꯊꯣꯛꯄ ꯉꯝꯗꯕ, ꯃꯥꯒꯤ ꯀꯦꯕꯤꯅꯦꯠꯀꯤ ꯆꯞ ꯆꯥꯕ ꯄ꯭ꯔꯣꯄꯔ ꯁꯥꯏꯖꯇ ꯊꯝꯕ ꯉꯝꯗ꯭ꯔꯤꯕꯁꯦ, ꯃꯁꯤꯅ ꯃꯉꯣꯟꯗ ꯃꯥꯒꯤ ꯁꯔꯀꯥꯔꯁꯤꯒꯤ ꯑꯩꯈꯣꯏ ꯆꯞ ꯆꯥꯕ ꯀ꯭ꯔꯦꯗꯤꯕꯤꯂꯤꯇꯤꯗꯣ ꯄ꯭ꯔꯖꯥꯗ, ꯁꯔꯀꯥꯔꯁꯦ ꯃꯄꯨꯡ ꯃꯔꯩ ꯐꯥꯕ ꯑꯗꯨꯝꯕ ꯁꯔꯀꯥꯔ ꯑꯃ ꯑꯣꯏꯅ ꯄ꯭ꯔꯖꯥꯅ ꯎꯍꯟꯕ ꯉꯝꯗꯕꯒꯤ ꯌꯥꯝꯅ ꯑꯆꯧꯕ ꯆꯦꯂꯦꯟꯖꯦꯁ ꯑꯃ ꯂꯩꯔꯤ꯫ ꯑꯗꯣꯝꯗ ꯑꯣꯅꯔꯦꯕꯜ ꯆꯤꯐ ꯃꯤꯅꯤꯁꯇꯔꯅ ꯃꯥꯏ ꯑꯣꯟꯁꯤꯟꯕ ꯆꯨꯝꯒꯅꯦꯅ ꯈꯜꯂꯤ꯫ ꯑꯗꯣ ꯃꯣꯏ ꯃꯁꯦꯜꯒꯤ ꯃꯔꯛꯇ ꯀꯔꯤꯒꯨꯝꯕ ꯃꯗꯨꯃꯛꯅꯦ ꯍꯥꯏꯅ ꯄꯣꯏꯟ ꯐꯤꯡꯒꯔ ꯇꯧꯕꯃꯛꯄꯨꯗꯤ ꯅꯠꯇꯦ꯫ ꯑꯩ ꯃꯃꯥꯡꯗ ꯉꯁꯥꯏ ꯍꯥꯏꯖꯈ꯭ꯔꯦ, "One stone kills two bird" ꯍꯥꯏꯕ ꯑꯗꯨꯃꯥꯏꯅ ꯍꯧꯖꯤꯛꯀꯤ ꯁꯥꯟꯇꯤ ꯊꯨꯒꯥꯏꯕ ꯄꯥꯝꯕ ꯍꯥꯏꯕ, ꯁꯔꯀꯥꯔꯁꯤ ꯂꯩꯍꯟꯕ ꯄꯥꯝꯗꯕ ꯍꯥꯏꯕ, ꯁꯤꯒꯤ ꯄꯣꯠꯁꯤꯗꯩꯁꯤꯗ ꯃꯌꯥꯝꯒꯤ ꯁ꯭ꯄꯦꯀꯨꯂꯦꯁꯟꯗ ꯑꯩꯈꯣꯏ ꯃꯣꯏꯒꯤ ꯏꯟꯇ꯭ꯔꯥ ꯗꯤꯐ꯭ꯔꯦꯟꯁꯦꯁꯁꯤꯡꯗꯣ, ꯏꯟꯇꯔꯅꯦꯜ ꯗꯤꯐ꯭ꯔꯦꯟꯁꯦꯁꯁꯤꯡꯗꯣ ꯑꯗꯨ ꯃꯤꯟ ꯇꯧꯔꯤꯕ꯭ꯔꯥ ꯍꯥꯏꯕ ꯁ꯭ꯄꯦꯀꯨꯂꯦꯁꯟꯗꯣ, ꯃꯗꯨꯒꯤ ꯃꯇꯥꯡꯗ ꯑꯣꯏꯇꯥꯔꯒꯗꯤ, ꯃꯗꯨ ꯂꯩꯇꯥꯔꯒꯗꯤ ꯁꯔꯀꯥꯔꯁꯤ ꯃꯥꯡꯂꯣꯝꯗ ꯀꯃꯥꯏꯅ ꯆꯠꯇꯣꯏꯅꯣ? ꯑꯗꯨꯒ BJPꯗ ꯄ꯭ꯔꯖꯥꯒꯤ ꯑꯣꯏꯕ ꯊꯥꯖꯕꯁꯦ ꯀꯃꯥꯏꯅ ꯂꯩꯗꯣꯏꯅꯣ? ꯑꯗꯨꯗꯤ BJPꯁꯤꯗ ꯑꯆꯧꯕ ꯀ꯭ꯔꯦꯗꯤꯕꯤꯂꯤꯇꯤꯒꯤ ꯏꯁꯨ ꯑꯃ ꯑꯦꯔꯥꯏꯁ ꯇꯧꯔꯛꯑꯅꯤ꯫ ꯑꯗꯨ ꯁ꯭ꯇꯦꯠꯁꯤꯒꯤ ꯃꯤꯌꯥꯝꯅ "BJP has failed to administer the Manipur state" ꯍꯥꯏꯕ ꯄꯣꯠ ꯑꯃ ꯃꯌꯥꯝꯗ ꯂꯥꯛꯑꯅꯦꯕ꯫ ꯑꯗꯨꯅ ꯅꯦꯛꯁꯀꯤ ꯏꯂꯦꯛꯁꯟꯗ BJPꯒꯤ ꯑꯁꯥ ꯂꯩꯔꯛꯑꯣꯏꯗꯣꯏꯅꯤ꯫ ꯑꯗꯨꯅ ꯁꯤꯒꯨꯝꯕ ꯃꯌꯥꯝꯁꯤ ꯌꯦꯡꯕꯤꯔꯀꯥꯟꯗ ꯑꯣꯅꯔꯦꯕꯜ ꯈꯦꯝꯆꯥꯟꯅ ꯃꯗꯨꯒꯤ ꯆꯦꯂꯦꯟꯖꯦꯁꯁꯤꯡꯗꯨꯗ ꯊꯕꯛ ꯇꯧꯒꯦ ꯍꯥꯏꯕ ꯇꯥꯔꯒꯗꯤ, ꯃꯥꯒꯤ ꯏꯟꯇ꯭ꯔꯥ ꯗꯤꯐ꯭ꯔꯦꯟꯁꯦꯁꯁꯤꯡꯗꯣ ꯃꯗꯨ ꯀꯃꯥꯏꯅ ꯇꯧꯔꯒ ꯃꯥꯅ ꯂꯣꯏꯁꯤꯟꯒꯗꯕꯅꯣ ꯍꯥꯏꯕꯗꯣ ꯃꯥꯒꯤ ꯇꯥꯛꯁ ꯑꯣꯏꯒꯗꯧꯕꯅꯤ꯫ Then ꯍꯧꯖꯤꯛ ꯍꯧꯖꯤꯛ ꯂꯩꯔꯤꯕ ꯄ꯭ꯔꯖꯥꯒꯤ ꯀ꯭ꯔꯦꯗꯤꯕꯤꯂꯤꯇꯤꯒꯤ ꯏꯁꯨꯁꯤ ꯀꯃꯥꯏꯅ ꯐꯨꯜꯐꯤꯜ ꯇꯧꯒꯗꯕꯅꯣ ꯍꯥꯏꯕꯁꯤ ꯃꯥꯒꯤ ꯇꯥꯛꯁ ꯑꯣꯏꯒꯗꯕꯅꯤ꯫ ꯂꯣ ꯑꯦꯟ ꯑꯣꯔꯗꯔꯁꯦ ꯇꯥꯏꯠ ꯏꯟ ꯍꯦꯟꯗ ꯃꯥꯒꯤ ꯈꯨꯠꯇ ꯐꯖꯅ ꯄꯥꯏꯔꯒ ꯀꯃꯥꯏꯅ ꯃꯁꯤ ꯍꯦꯟꯗꯜ ꯇꯧꯒꯗꯧꯔꯤꯕꯅꯣ ꯍꯥꯏꯕꯁꯤ ꯃꯥꯒꯤ ꯇꯉꯥꯏ ꯐꯗꯅ ꯆꯦꯂꯦꯟꯖꯦꯁ ꯑꯃꯗ ꯊꯣꯔꯛꯑꯕꯅꯤ, ꯃꯥꯅ ꯇꯧꯕꯤꯒꯗꯕꯅꯤ꯫ ꯁꯨꯝ ꯋꯥꯐꯝ ꯈꯔꯁꯤ ꯁꯨꯃꯥꯏꯅ ꯑꯩ ꯁꯤꯌꯔ ꯇꯧꯅꯤꯡꯉꯤ ꯑꯩꯒꯤ ꯑꯣꯕꯖꯥꯔꯕꯦꯁꯟꯁꯦ꯫ ꯌꯥꯝꯅ ꯃꯔꯤꯛ ꯆꯨꯝꯕ ꯋꯥꯐꯝꯅꯤ, ꯑꯣꯖꯥ꯫ ꯑꯗꯨꯒ ꯑꯅꯤꯁꯨꯕ